Hi, good morning. ꯉꯁꯤꯗꯤ ꯌꯥꯝꯅ ꯏꯟꯇꯔꯦꯁꯇꯤꯡ ꯑꯣꯏꯕ ꯑꯩꯈꯣꯏꯒꯤ ꯇꯣꯄꯤꯛ ꯑꯃ ꯄ꯭ꯔꯣꯕ꯭ꯂꯦꯝ ꯑꯃ ꯁꯣꯜꯕ ꯇꯧꯁꯤꯀꯣ ꯃꯥꯏꯁꯦ ꯑꯩꯈꯣꯏꯒꯤ ꯁ꯭ꯇ꯭ꯔꯤꯡ ꯑꯃ ꯄꯤꯕꯁꯤꯗ ꯁ꯭ꯇ꯭ꯔꯤꯡꯗꯨꯗ ꯀꯦꯔꯦꯛꯇꯔ ꯊꯤꯔꯒ ꯀꯦꯔꯦꯛꯇꯔꯒꯤ ꯑꯣꯀꯔꯦꯟꯁꯇꯨꯒꯤ ꯃꯇꯨꯡ ꯏꯟꯅ ꯉꯁꯥꯏꯒꯤ ꯁ꯭ꯇ꯭ꯔꯤꯡꯗ ꯑꯣꯏꯕ ꯀꯦꯔꯦꯛꯇꯔꯗꯨ ꯅ꯭ꯌꯨꯃꯔꯤꯛ ꯚꯦꯂꯨꯗ ꯆꯦꯟꯖ ꯇꯧꯔꯛꯄ ꯀꯣ ꯌꯥꯝꯅ ꯏꯟꯇꯔꯦꯁꯇꯤꯡ ꯑꯣꯏ ꯁꯤꯒꯤ ꯀꯣꯏꯁꯟꯁꯦ ꯀ꯭ꯂꯥꯁ ꯃꯃꯤꯡꯁꯦ ꯑꯩꯈꯣꯏꯅ ꯑꯃ ꯍꯦꯛꯇ ꯑꯗꯨꯝ ꯂꯧꯔꯁꯤ ꯑꯗꯨ occurrence replace ꯍꯥꯏꯔꯁꯤꯀꯣ ꯀ꯭ꯂꯥꯁ ꯂꯧꯔꯦ ꯃꯦꯟ ꯑꯃ ꯂꯧꯔꯁꯤ ꯑꯗꯨꯒ ꯑꯩꯈꯣꯏꯅ ꯁꯤꯗꯩꯗ ꯏꯟꯄꯨꯠꯁꯦ ꯑꯩꯈꯣꯏꯅ string ꯑꯃ ꯂꯧꯔꯁꯤ input ꯑꯗꯨꯒ ꯁꯤꯗꯩꯗ gigs ꯑꯗꯨꯝ ꯂꯧꯔꯁꯤ or any other ꯑꯗꯨꯝ ꯂꯧꯕ ꯌꯥꯏꯀꯣ ꯀꯩꯁꯨ ꯀꯥꯏꯗꯦ ꯑꯗꯨꯒ character ch ꯑꯩꯈꯣꯏꯅ ꯍꯣꯔꯦꯟ character to replace ꯍꯥꯏꯔꯒ ꯑꯩꯈꯣꯏꯅ replace ꯇꯧꯗꯣꯔꯤꯕ characterꯁꯦ ꯀꯅꯥ ꯑꯣꯏꯍꯟꯁꯤꯒꯦ ꯍꯥꯏꯕ ꯃꯇꯝꯗ ꯑꯃ ꯍꯦꯛꯇ ꯑꯣꯏꯍꯟꯕ ꯌꯥꯏꯀꯣ g ꯑꯣꯏꯕ ꯌꯥꯏ k ꯑꯣꯏꯕ ꯌꯥꯏ ꯁꯤ ꯃꯌꯥꯝ ꯌꯥꯎꯕꯅꯤꯅ g ꯁꯦ ꯑꯣꯏꯍꯜꯂꯦ ꯍꯥꯏꯅ ꯈꯜꯂꯁꯤꯀꯣ ꯑꯗꯨ ꯑꯣꯏꯇꯥꯔꯗꯤ ꯁꯤꯒꯤ expected output ꯁꯦ ꯀꯃꯥꯏꯅ ꯂꯥꯛꯀꯅꯤ g ꯑꯣꯏꯕꯅꯤꯅ first ꯀꯤꯁꯦ ꯁꯤ 1 ꯂꯥꯛꯑꯅꯤꯀꯣ ꯑꯗꯩ e k s f o r ꯑꯃꯨꯛ g ꯁꯤ second time ꯅꯤꯅ 2 ꯂꯥꯛꯑꯅꯤ e k s ꯁꯨꯃꯥꯏꯅ ꯂꯥꯛꯀꯅꯤꯀꯣ ꯃꯥꯒꯤ expected output ꯁꯦ ꯍꯣꯔꯦꯟ ꯑꯗꯨ ꯑꯣꯏꯇꯥꯔꯗꯤ ꯀꯃꯥꯏꯅ ꯇꯧꯒꯅꯤ ꯈ꯭ꯋꯥꯏ ꯐꯥꯔꯁꯇ ꯑꯩꯈꯣꯏꯅ ꯁꯤꯒꯤ input string ꯁꯤꯗ ꯁꯤꯒꯤ ꯍꯥꯏꯔꯤꯕ g ꯀꯦꯔꯦꯛꯇꯔꯁꯤ ꯌꯥꯎꯕ꯭ꯔꯥ ꯌꯥꯎꯗꯕ꯭ꯔꯥꯅ ꯍꯥꯟꯅ ꯑꯃ ꯊꯤꯕ ꯑꯃ ꯗꯔꯀꯥꯔ ꯂꯩꯌꯦꯕꯀꯣ ꯍꯥꯏꯗꯤ ꯁꯤꯁꯦ ꯑꯩꯈꯣꯏꯅ g ꯅꯠꯇꯕ ꯁꯤꯗ ꯁꯨꯡꯌꯥꯎ ꯌꯥꯎꯗꯕ z ꯄꯤꯁꯜꯂꯗꯤ z ꯄꯤꯁꯟ ꯇꯥꯔꯒꯗꯤ ꯍꯣꯔꯦꯟ ꯌꯥꯎꯗ꯭ꯔꯦꯗꯅꯀꯣ ꯑꯗꯨꯅ ꯑꯩꯈꯣꯏꯅ ꯌꯥꯎꯏ ꯌꯥꯎꯗꯦꯁꯦ ꯍꯥꯟꯅ ꯊꯤꯁꯦꯕ ꯑꯗꯨ ꯀꯃꯥꯏꯅ ꯊꯤꯒꯅꯤ ꯍꯥꯏ ꯀꯥꯟꯗ ꯑꯩꯈꯣꯏ index of ꯑꯅ ꯃꯦꯊꯗ ꯑꯃ ꯂꯩꯀꯣ index of ꯁꯤꯒꯤ ꯃꯥꯅ ꯇꯧꯗꯣꯏꯁꯦ ꯀꯩꯅꯣ ꯅꯪꯒꯤ ꯐꯥꯔꯁ occurrence-ꯇꯣ numeric value ꯑꯣꯏꯅ return ꯂꯥꯛꯀꯅꯤꯕ ꯌꯥꯎꯔꯒꯅ 1 ꯂꯥꯛꯀꯅꯤ ꯌꯥꯎꯗ꯭ꯔꯒꯅ -1 ꯂꯥꯛꯀꯅꯤꯕ ꯑꯗꯨꯒꯤ ꯂꯣꯖꯤꯛꯇꯣ ꯁꯤꯖꯤꯟꯅꯔꯒ ꯁꯤꯗꯩꯗ if condition ꯑꯃ ꯍꯥꯞꯁꯦꯕꯀꯣ input dot index of ꯑꯩꯈꯣꯏꯅ ꯊꯤꯒꯗꯧꯔꯤꯕ ꯀꯦꯔꯦꯛꯇꯔꯁꯦ ꯀꯅꯥꯅꯣ ꯁꯤ to replace ꯁꯦ ꯀꯣ ꯁꯤꯁꯦ ꯀꯩꯒꯨꯝꯕ -1 ꯍꯜꯂꯛꯑꯒꯗꯤ ꯌꯥꯎꯗꯦ ꯍꯥꯏꯅꯦꯕꯀꯣ ꯌꯥꯎꯗꯦ ꯍꯥꯏꯅꯤ the system dot out dot println character not found ꯁꯤ ꯍꯥꯏꯔꯁꯤ ꯑꯗꯨꯒ ꯁꯤꯗꯒꯤ exit ꯇꯧꯈ꯭ꯔꯁꯤꯀꯣ system dot exit 0 ꯁꯤ ꯍꯧꯖꯤꯛ g ꯅꯤꯅ ꯁꯤꯗꯤ ꯌꯥꯎꯋꯦꯅ ꯊꯣꯛꯂꯛꯀꯅꯤꯀꯣ z ꯑꯗꯨꯗ character not found ꯀꯣ character ꯐꯪꯗ꯭ꯔꯦ ꯑꯗꯨꯒ ꯍꯧꯖꯤꯛ ꯀꯩꯅꯣꯗ ꯅꯦꯛꯁꯇ ꯑꯗꯨ ꯑꯣꯏꯇꯥꯔꯗꯤ ꯀꯦꯔꯦꯛꯇꯔꯁꯦ ꯁꯤꯅ ꯐꯪꯗꯕꯒꯤꯅꯤ ꯀꯦꯔꯦꯛꯇꯔꯁꯦ ꯌꯥꯎꯕ ꯑꯣꯏꯇꯥꯔꯒꯗꯤ ꯐꯪꯕ ꯑꯣꯏꯇꯥꯔꯒꯗꯤ ꯃꯊꯪꯒꯤ ꯂꯥꯛꯇꯣꯏꯅꯤ ꯑꯗꯨ ꯑꯣꯏꯇꯥꯔꯗꯤ ꯁꯤꯁꯦ ꯑꯩꯈꯣꯏꯅ ꯁꯤꯗꯤ ꯁ꯭ꯇ꯭ꯔꯤꯡꯅꯦ ꯑꯍꯥꯟꯕꯗ ꯑꯦꯔꯦꯗ ꯑꯣꯟꯊꯣꯛꯑꯅꯤꯀꯣ character arr is equal to input dot to char array ꯁꯤꯗ characterꯗ ꯑꯣꯟꯈꯔꯦ ꯑꯗꯨ ꯑꯣꯏꯇꯥꯔꯗꯤ ꯁꯤꯗ ꯍꯧꯖꯤꯛ ꯂꯩꯔꯤꯁꯦ g e e k s f o ꯁꯨꯃꯥꯏꯅ ꯂꯩꯔꯅꯦꯕ ꯍꯧꯖꯤꯛꯀꯣ ꯑꯗꯨ ꯑꯣꯏꯇꯥꯔꯗꯤ ꯑꯩꯈꯣꯏꯅ ꯁꯤꯗꯩꯗ for loop ꯑꯃ ꯆꯠꯂꯁꯦꯕ ꯍꯥꯏꯗꯤ ꯁꯤꯁꯦ next by next ꯂꯧꯔꯒ ꯁꯤꯒ compare ꯇꯧꯗꯣꯏꯅꯦꯕ g ꯁꯤꯒ indexing 0 ꯗꯩ ꯍꯧꯔꯅꯤ ꯑꯗꯨꯒ ꯃꯥꯒꯤ length size ꯇꯣꯀꯣ ++ ꯁꯨꯃꯥꯏꯅ ꯂꯥꯛꯑꯅꯦꯕ ꯑꯗꯨ ꯑꯣꯏꯇꯥꯔꯗꯤ ꯑꯩꯈꯣꯏꯅ ꯁꯤꯗꯩꯗ ꯍꯦꯛ ꯑꯍꯧꯕꯒꯤꯁꯤꯗꯤ ꯑꯩꯈꯣꯏꯅ ꯀꯩꯒꯨꯝꯕ ꯀꯦꯔꯦꯛꯇꯔꯁꯦ ꯐꯪ ꯇꯥꯔꯗꯤ 1 ꯂꯥꯛꯇꯣꯏꯅꯤ ꯑꯗꯨꯒ ꯅꯦꯛꯁꯇ ꯑꯃꯨꯛ ꯁꯤꯗ 2 ꯂꯥꯛꯀꯗꯣꯏꯅꯤꯗꯅ ꯑꯗꯨ ꯑꯣꯏꯇꯥꯔꯗꯤ ꯑꯩꯈꯣꯏꯅ ꯁꯤꯗꯩꯗ ꯀꯥꯎꯟꯇꯔ ꯑꯃ ꯚꯦꯔꯤꯑꯦꯕꯜ ꯀꯥꯎꯟꯇꯔ ꯑꯃ ꯍꯥꯟꯅ ꯗꯤꯀ꯭ꯂꯦꯌꯔ ꯇꯧꯔꯁꯤ 0 ꯗꯩ ꯍꯧꯔꯣꯏ ꯑꯩꯈꯣꯏ ꯁꯤ 1 ꯗꯩ ꯍꯧꯒꯗꯕꯅꯤꯅ ꯑꯩꯈꯣꯏꯅ 1 ꯗꯒꯤ ꯍꯧꯔꯅꯤꯀꯣ ꯑꯗꯨꯒ ꯍꯧꯖꯤꯛ for loopꯀꯤ ꯃꯅꯨꯡꯁꯤꯗꯩꯗ ꯆꯦꯛ ꯇꯧꯔꯁꯦꯕ if
array sigi I gi zero se ma se kanaga manabran check tawduba sigi to replace ta yawba character sigi manabran check tawduni first line g je g sidayda ahambada g je kedawba equal to g ga manabra mana layrameba mana layramamnina kedawni sigi condition sida changaniba ꯑꯩꯈꯣꯏꯅ ꯍꯧꯖꯤꯛ ꯁꯤꯒꯤ ꯖꯤꯁꯦ ꯑꯩꯈꯣꯏꯅ 1ꯅ ꯔꯤꯄ꯭ꯂꯦꯁ ꯇꯧꯒꯅꯦꯕ ꯄꯥꯝꯃꯤꯁꯦ ꯑꯗꯨ ꯑꯣꯏꯇꯥꯔꯗꯤ ꯉꯁꯥꯏꯒꯤ ꯑꯦꯔꯔ ꯑꯣꯐ ꯑꯥꯏꯒꯤ ꯁꯤꯒꯤ ꯍꯥꯏꯗꯤ ꯖꯤꯔꯣꯒꯤ ꯏꯟꯗꯦꯛꯁꯁꯤꯗ ꯑꯩꯈꯣꯏꯅ ꯁꯤꯁꯦ 1ꯅ ꯔꯤꯄ꯭ꯂꯦꯁ ꯇꯧꯁꯟꯗꯣꯏꯅꯤꯗꯅ ꯑꯗꯨ ꯑꯣꯏꯇꯥꯔꯗꯤ ꯁꯤꯒꯤ ꯀꯥꯎꯟꯁꯦ ꯍꯥꯞꯄꯗꯗꯤ ꯁꯨꯃꯥꯏꯅꯗꯤ ꯇꯧꯗꯣꯏꯅꯦꯕ ꯑꯗꯨꯕꯨ ꯁꯤꯗꯤ ꯀꯦꯔꯦꯛꯇꯔꯅꯤ ꯁꯤꯗꯤ ꯏꯟꯇꯤꯖꯔꯅꯤ ꯑꯗꯨꯅ ꯍꯣꯔꯦꯟ ꯗꯥꯇꯥ ꯃꯤꯁꯃꯦꯠꯆ ꯊꯣꯛꯑꯒ ꯁꯤꯒꯤ ꯂꯥꯏꯟꯁꯦ ꯌꯥꯔꯣꯏꯕ ꯑꯗꯨꯅ ꯉꯁꯥꯏꯒꯤ ꯀꯥꯎꯟꯠꯀꯤ ꯀꯩꯅꯣꯁꯦ string class की इसी की value of method से सिजनरकांदा string दा represent तौहलनियब कोन दुका dot char at ahamba index मागी 0 दुदगी ahamba index तो extract तौ हाइनो सिदा यावदि 1 ने दो 1 दो extract तौरगा सिगे i दा हपचलो हाइबको सिमा लोइरे अदे next अमु e जे लानी e जे g का मानब्रा नो टेस्ट तो मानद्रे अंदगिदी अमुक्सु e लाए अमुक्सु k लाए होरेन सिगी g सिदा यौरेबा g जे लास्ट की g सिदा यौरेबा g equal to g अमुक्का मानरेबा दे तदे अखोय सिदैददी 1 दी हाफ खरे नेक्स्ट अखोन हामनिंग इज 2 नेबा 2 हामनिंग मना केदौने हाय कांदा सिगी स्टेप से तरो मतुंगदा काउंटर से इंक्रीमेंट अमा तौबिरमो दोय तागदी सिदा हजि 1 लेगिबदो सी 2 ऑन ग्रानी को सी 2 ओले अदे सिजे 2 नी लाकदोय जे सिगी i गी इंडेक्स से काय वादे 0 1 2 3 4 5 6 7 8 सुबा मागी इंडेक्स सिदा asai 2 se mu changkhaniba dutadi mai loop se loyani duga loy matungda mapanda thogani hadi loop sigi mapanda duga sidaida asai do arrays dot to string okay kanano se tawdo se sigi error se ko to sidaida asai gi first ki 0 1 mo singra i lae sigi abo lae second ki 0 mu 2 na mo singra ko do e se yengjiba sije string je am chawkhalagadi 10 times mu magi repetition lagadi sigi logic se yaroi ko sigi haidi ma extract se first place to khatang adum extract to leibanina horen yarak to be adu kan de khoina replace na magi method ama lei adu use tor kan da to we yani ko g leire e1 amu e2 ko sida e am leire 3 4 yai ko ꯄꯣꯠꯁꯨ ꯁꯤꯝꯄꯜ ꯑꯣꯏꯕꯅꯤ ꯌꯥꯝꯅ ꯑꯗꯨꯒ ꯄ꯭ꯔꯣꯕ꯭ꯂꯦꯝꯁꯦ ꯌꯥꯝꯅ ꯅꯨꯡꯉꯥꯏꯕ ꯍꯥꯏꯇꯥꯔꯦꯀꯣ ꯊꯦꯡꯛ ꯌꯨ